ꯚꯥꯔꯠꯅ ꯍꯟꯗꯛ ꯍꯣꯁ ꯇꯧꯗꯨꯅ ꯅ꯭ꯌꯨ ꯗꯤꯜꯂꯤꯗ G20 summit ꯌꯥꯝꯅ ꯆꯥꯎꯅ ꯄꯥꯡꯊꯣꯛꯈꯤ꯫ ꯂꯨꯄꯥ ꯀꯌꯥ ꯈꯔꯆꯥ ꯇꯧꯔꯝꯒꯅꯤ? ꯑꯗꯨꯕꯨ ꯋꯥꯍꯪ, G20ꯒꯤ ꯃꯤꯇꯤꯡ ꯑꯗꯨꯒꯤ ꯔꯤꯖꯣꯂꯨꯁꯟꯁꯤꯡ ꯀꯔꯤꯅꯣ? ꯃꯗꯨꯗꯒꯤ ꯀꯔꯤ ꯀꯥꯟꯅꯕ ꯂꯥꯛꯀꯗꯧꯔꯤ? ꯋꯦꯜ, ꯑꯍꯥꯟꯕꯗ G20 ꯍꯥꯏꯕꯁꯦ ꯈꯪꯕ ꯑꯃꯨꯛ ꯆꯪꯉꯤ꯫ G20 means Group of 20꯫ ꯃꯁꯤꯒꯤ ꯂꯨꯞ ꯑꯁꯤꯗ ꯀꯟꯇ꯭ꯔꯤ 20ꯅꯤ꯫ ꯍꯟꯗꯛ ꯏꯟꯗꯤꯌꯥꯅ ꯍꯥꯏꯕꯗꯒꯤ ꯑꯐ꯭ꯔꯤꯀꯥꯟ ꯌꯨꯅꯤꯌꯟꯁꯨ ꯖꯣꯏꯟ ꯇꯧꯍꯟꯈ꯭ꯔꯦ, ꯑꯗꯨꯅ G21 ꯑꯣꯏꯈ꯭ꯔꯦ꯫ G20 ꯀꯧꯕ ꯁꯪꯒꯊꯟ ꯑꯁꯤꯒꯤ ꯃꯦꯟ ꯐꯪꯁꯟ ꯀꯔꯤꯅꯣ ꯍꯥꯏꯕꯗ, ꯁꯦꯟ ꯊꯨꯝꯒꯤ ꯐꯤꯕꯝ ꯐꯒꯠꯍꯟꯅꯕ ꯍꯣꯠꯅꯕ, ꯂꯩꯕꯥꯛꯁꯤꯡꯒꯤ ꯃꯔꯛꯇ ꯍꯥꯏꯔꯤꯕ ꯀꯟꯇ꯭ꯔꯤ ꯃꯁꯦꯟ ꯑꯁꯤꯗ ꯃꯇꯦꯡ ꯄꯥꯡꯁꯤꯟꯅꯕ, ꯑꯃꯅ ꯋꯥꯔꯦ ꯑꯃꯅ ꯀꯟꯕ ꯑꯁꯤꯅꯆꯤꯡꯕ꯫ ꯑꯗꯨꯕꯨ G20ꯒꯤ ꯃꯅꯨꯡꯗ ꯌꯥꯎꯕ ꯀꯟꯇ꯭ꯔꯤ ꯃꯁꯦꯟꯁꯨ ꯊꯤꯅꯕꯨ ꯎꯔꯤ, ꯑꯃꯅ ꯑꯃꯗ ꯑꯊꯤꯡꯕ ꯊꯝꯅꯔꯤ꯫ ꯈꯨꯗꯝ ꯑꯣꯏꯅ, Russia versus America and West countries ꯈꯔ꯫ ꯍꯟꯗꯛ ꯏꯟꯗꯤꯌꯥꯒꯤ G20ꯗ ꯔꯁꯤꯌꯥꯒꯤ ꯄꯨꯇꯤꯟ ꯂꯥꯛꯈꯤꯗꯦ, ꯃꯥꯒꯤ ꯐꯣꯔꯦꯟ ꯃꯤꯅꯤꯁꯇꯔ ꯂꯦꯕꯔꯣꯞ ꯊꯥꯔꯛꯈꯤ꯫ ꯄꯨꯇꯤꯟꯗꯤ ꯂꯥꯟ ꯑꯁꯤꯒꯤ ꯃꯔꯝꯅ ꯑꯆꯧꯕ ꯊꯕꯛ ꯊꯧꯔꯝ ꯀꯌꯥꯗ ꯆꯠꯇ꯭ꯔꯦ꯫ ꯉꯁꯤꯗꯒꯤ ꯊꯥ ꯈꯔ ꯃꯥꯡꯗ ꯏꯟꯇꯔꯅꯦꯁꯅꯦꯜ ꯀ꯭ꯔꯤꯃꯤꯅꯦꯜ ꯀꯣꯔꯠꯅ ꯄꯨꯇꯤꯟꯕꯨ ꯑꯦꯔꯦꯁ ꯇꯧꯕꯒꯤ ꯑꯣꯔꯗꯔ ꯊꯣꯛꯈꯤ꯫ ꯃꯔꯥꯜ, ꯌꯨꯀ꯭ꯔꯦꯟꯒꯤ ꯑꯉꯥꯡꯁꯤꯡ ꯐꯥꯔꯒ ꯔꯁꯤꯌꯥꯗ ꯄꯨꯔꯒ ꯆꯠꯂꯤ ꯏꯜꯂꯤꯒꯦꯂꯤ꯫ ꯃꯁꯤꯅꯤ꯫ ꯋꯥꯔ ꯀ꯭ꯔꯥꯏꯝ ꯀꯌꯥꯁꯨ ꯃꯗꯨꯒꯤ ꯃꯔꯥꯜ ꯂꯩ ꯍꯥꯏꯅ ꯃꯉꯣꯟꯗ ꯊꯣꯝꯖꯤꯟꯈꯤ꯫ ꯑꯗꯨꯕꯨ ꯄꯨꯇꯤꯟꯅ ꯍꯥꯏ, ꯃꯗꯨ ꯃꯔꯥꯜ ꯁꯤꯕꯅꯤ, ꯑꯁꯦꯡꯕꯗꯤ ꯃꯗꯨꯒꯤ ꯑꯣꯟꯅ ꯇꯩꯅꯕꯅꯤ꯫ ꯃꯔꯝ ꯑꯁꯤꯅ ꯄꯨꯇꯤꯟꯅ ꯆꯠꯊꯣꯛꯄꯗ ꯈꯔꯗꯤ ꯑꯦꯂꯥꯔꯠ ꯁꯣꯏꯗꯅ ꯑꯣꯏꯔꯝꯒꯅꯤ꯫ ꯃꯊꯪꯒꯤ G21 summit ꯕ꯭ꯔꯥꯖꯤꯜꯗ ꯄꯥꯡꯊꯣꯛꯀꯅꯤ꯫ ꯕꯠ ꯕ꯭ꯔꯥꯖꯤꯜꯒꯤ ꯄ꯭ꯔꯦꯁꯤꯗꯦꯟꯠ ꯂꯨꯂꯥꯅ ꯍꯥꯏꯔꯝꯃꯤ, "ꯑꯩꯒꯤ ꯀꯟꯇ꯭ꯔꯤꯗ ꯄꯨꯇꯤꯟꯅ ꯂꯥꯛꯄ ꯇꯥꯔꯒꯗꯤ ꯑꯦꯔꯦꯁ ꯇꯧꯍꯜꯂꯣꯏ, ꯃꯗꯨꯒꯤ ꯔꯤꯁꯛ ꯑꯩꯈꯣꯏꯅ ꯐꯖꯅ ꯂꯧꯒꯅꯤ"꯫ Okay, now coming to the point. ꯍꯟꯗꯛꯀꯤ ꯗꯤꯜꯂꯤꯗ ꯄꯥꯡꯊꯣꯛꯈꯤꯕ G20 meeting ꯑꯗꯨꯗ ꯂꯧꯈꯤꯕ ꯗꯤꯁꯤꯁꯟ ꯃꯔꯨꯑꯣꯏꯅ ꯃꯉꯥꯈꯛꯅꯤ꯫ The main points are, ꯑꯍꯥꯟꯕꯗ, ꯑꯐ꯭ꯔꯤꯀꯥꯟ ꯌꯨꯅꯤꯌꯟꯕꯨ G20ꯒꯤ ꯃꯅꯨꯡꯗ ꯄꯨꯁꯤꯜꯂꯦ꯫ ꯃꯁꯤ ꯚꯥꯔꯠꯅ ꯄ꯭ꯔꯁꯇꯥꯞ ꯊꯥꯡꯒꯠꯄꯅꯤ꯫ ꯑꯐ꯭ꯔꯤꯀꯥꯟ ꯌꯨꯅꯤꯌꯟ ꯍꯥꯏꯕꯁꯤꯗ ꯀꯟꯇ꯭ꯔꯤ 55 ꯌꯥꯎꯔꯤ꯫ ꯃꯈꯣꯏ ꯑꯗꯨ ꯂꯣꯏꯅ ꯆꯪꯁꯤꯜꯂꯛꯄ ꯍꯥꯏꯕꯁꯤ ꯄ꯭ꯔꯤꯊꯤꯕꯤꯗ ꯑꯅꯧꯕ ꯁꯥꯁꯟ ꯁꯤꯁꯇꯦꯝ ꯑꯃ ꯑꯣꯏꯔꯛꯂꯒꯅꯤ꯫ ꯂꯣꯏꯅꯅ ꯂꯩꯕꯥꯛ ꯀꯌꯥꯗ ꯑꯋꯥ ꯑꯅꯥ ꯇꯥꯔꯕꯁꯨ ꯑꯃꯅ ꯑꯃꯒꯤ ꯍꯦꯜꯞ ꯇꯧꯅꯔꯒꯅꯤ꯫ ꯋꯥꯔꯜꯗ ꯄꯤꯁꯀꯤ ꯁꯛꯇꯝ ꯑꯣꯏꯔꯛꯄꯗ ꯃꯇꯦꯡ ꯑꯣꯏꯒꯅꯤ꯫ ꯃꯔꯨꯑꯣꯏꯅ ꯑꯐ꯭ꯔꯤꯀꯥꯟ ꯌꯨꯅꯤꯌꯟꯗ ꯌꯥꯎꯔꯤꯕ ꯂꯥꯏꯔꯕ ꯀꯟꯇ꯭ꯔꯤꯁꯤꯡꯒꯤ ꯃꯇꯦꯡ ꯌꯥꯝꯅ ꯂꯩꯅꯔꯒꯅꯤ꯫ ꯑꯅꯤꯁꯨꯕꯗ, ꯁꯃꯤꯠ ꯑꯁꯤꯗ ꯗ ꯗꯦꯜꯂꯤ ꯗꯤꯀ꯭ꯂꯦꯔꯦꯁꯟ ꯀꯧꯕ ꯋꯥꯐꯝ ꯈꯔ ꯊꯥꯡꯒꯠꯈꯤ꯫ ꯃꯗꯨ ꯃꯌꯥꯝꯅ, ꯍꯥꯏꯕꯗꯤ ꯍꯥꯎꯁꯅ ꯑꯦꯄ꯭ꯔꯨꯞ ꯇꯧꯈꯤ꯫ ꯃꯗꯨꯒꯤ ꯗꯤꯀ꯭ꯂꯦꯔꯦꯁꯟ ꯑꯗꯨꯒꯤ ꯃꯇꯨꯡ ꯏꯟꯅ ꯚꯥꯔꯠꯀꯤ ꯂꯩꯔꯤꯕ ꯏꯟꯇꯔꯅꯦꯁꯅꯦꯜ ꯂꯣ, ꯚꯥꯔꯠꯀꯤ ꯃꯅꯨꯡꯒꯤ ꯑꯣꯏꯕ ꯗꯦꯁꯀꯤ ꯕꯣꯔꯗꯔꯒꯤ ꯑꯣꯏꯕ ꯑꯦꯔꯤꯌꯥ ꯀꯥꯏꯗꯕ, ꯁꯥꯟꯇꯤꯗ ꯄꯤꯁꯇ ꯍꯤꯡꯕ ꯑꯃꯁꯨꯡ ꯃꯄꯥꯟꯒꯤ ꯑꯣꯏꯕ ꯁꯥꯏꯠꯇꯒꯤ ꯊꯦꯡꯂꯔꯤꯕ ꯗꯤꯁꯇꯔꯕꯦꯟꯁ ꯄꯨꯝꯅꯃꯛ ꯑꯁꯤꯗ ꯏꯟꯇꯔꯅꯦꯁꯅꯦꯜ ꯂꯣ, ꯑꯥꯏꯟ ꯃꯈꯥꯗ ꯐꯖꯅ ꯆꯠꯊꯕ ꯑꯃꯁꯨꯡ ꯃꯌꯥꯝꯅ ꯁꯄꯣꯔꯠ ꯇꯧꯕꯒꯤ ꯄ꯭ꯔꯁꯇꯥꯞꯅꯤ꯫ ꯑꯍꯨꯝꯁꯨꯕꯗ, ꯚꯥꯔꯠ, ꯁꯥꯎꯗꯤ ꯑꯔꯕ, ꯑꯃꯦꯔꯤꯀꯥ ꯑꯃꯗꯤ ꯌꯨꯔꯣꯞ ꯁꯝꯅꯕ ꯔꯦꯜꯋꯦ ꯂꯤꯡꯛ ꯄ꯭ꯔꯣꯖꯦꯛ ꯑꯃ ꯁꯦꯝꯒꯠꯄ, ꯌꯥꯡꯅ ꯁꯦꯝꯒꯠꯄ꯫ ꯃꯁꯤꯒꯤ ꯊꯕꯛ ꯑꯁꯦ ꯌꯥꯡꯅ ꯍꯧꯕꯒꯤ ꯋꯥꯐꯝꯅꯤ꯫ ꯄ꯭ꯔꯣꯖꯦꯛ ꯑꯁꯤ ꯌꯥꯝꯅ ꯆꯥꯎꯕ ꯁ꯭ꯇꯦꯞ ꯑꯃꯅꯤ꯫ ꯃꯁꯤ ꯆꯥꯏꯅꯥꯅ ꯑꯣꯜꯔꯦꯗꯤ ꯊꯕꯛ ꯑꯣꯏꯅ ꯄꯥꯏꯈꯠꯈ꯭ꯔꯕ Belt and Road Initiative ꯀꯧꯕ ꯑꯁꯤꯒꯤ ꯔꯤꯄ꯭ꯂꯥꯏꯅꯤ ꯍꯥꯏꯅꯔꯤ꯫ ꯃꯁꯤꯒꯤ ꯄ꯭ꯔꯣꯖꯦꯛ ꯑꯁꯤꯒꯤ ꯃꯇꯦꯡꯅ ꯆꯥꯏꯅꯥꯅ ꯆꯥꯎꯈꯠꯍꯟꯗꯣꯔꯤꯅꯤ ꯍꯥꯏꯅ ꯄ꯭ꯔꯤꯊꯤꯕꯤꯒꯤ ꯂꯩꯕꯥꯛ ꯀꯌꯥꯕꯨ ꯂꯟꯗꯣꯟ ꯇꯣꯜꯍꯜꯂꯤꯕ ꯃꯁꯤꯗꯒꯤ ꯍꯤꯡꯕꯒꯤ ꯎꯄꯥꯏ ꯑꯃ ꯑꯣꯏꯕꯒꯤ ꯋꯥꯐꯝꯅꯤ꯫ ꯃꯔꯤꯁꯨꯕꯗ, ꯄ꯭ꯔꯙꯥꯟ ꯃꯟꯇ꯭ꯔꯤꯅ ꯁꯃꯤꯠ ꯑꯁꯤꯗ ꯀꯟꯇ꯭ꯔꯤ ꯈꯔ ꯄꯨꯜꯂꯒ ꯀꯃꯤꯇꯤ ꯑꯃꯒ ꯁꯦꯝꯈꯤ, ꯃꯗꯨꯒꯤ ꯃꯤꯡ ꯒ꯭ꯂꯣꯕꯦꯜ ꯕꯥꯏꯑꯣꯐ꯭ꯌꯨꯑꯦꯜ ꯑꯦꯂꯥꯌꯟꯁ ꯀꯧꯏ꯫ ꯃꯗꯨꯗ ꯆꯜꯂꯤꯕ ꯀꯟꯇ꯭ꯔꯤ ꯈꯔꯒꯤ ꯃꯤꯡꯗꯤ ꯏꯟꯗꯤꯌꯥ, ꯕ꯭ꯔꯥꯖꯤꯜ, ꯑꯃꯦꯔꯤꯀꯥ ꯑꯁꯤꯅꯆꯤꯡꯕꯅꯤ꯫ ꯄ꯭ꯔꯤꯊꯤꯕꯤꯗ ꯄꯣꯂꯨꯁꯟ ꯑꯣꯏꯔꯛꯂꯤꯕ ꯑꯁꯤ ꯀꯟꯇ꯭ꯔꯣꯜ ꯇꯧꯕꯒꯤꯗꯃꯛꯅꯤ, ꯂꯣꯏꯅꯅ ꯔꯤꯅ꯭ꯌꯨꯑꯦꯕꯜ ꯏꯅꯔꯖꯤ ꯌꯨꯁ ꯇꯧꯍꯟꯅꯕ ꯍꯣꯠꯅꯗꯨꯅ ꯀꯥꯔꯕꯣꯟ ꯅꯣꯡꯃ ꯅꯣꯡꯃꯒꯤ ꯍꯦꯟꯒꯠꯂꯛꯂꯤꯕ ꯑꯁꯦ ꯐꯍꯟꯕ ꯑꯁꯤꯅꯆꯤꯡꯕꯅꯤ꯫ ꯅꯤꯡꯊꯤꯖꯕ ꯏꯟꯚꯥꯏꯔꯣꯟꯃꯦꯟꯠ ꯑꯃ ꯑꯣꯏꯍꯟꯅꯕ ꯂꯥꯛꯅꯕ꯫ ꯃꯁꯤꯁꯤꯡꯁꯤꯅꯤ ꯃꯔꯨꯑꯣꯏꯕ ꯗꯤꯁꯤꯖꯟ ꯈꯔ ꯍꯟꯗꯛꯀꯤ G20 submit ꯑꯗꯨꯗ ꯂꯧꯈꯤꯕ꯫ ꯂꯩꯕꯥꯛ ꯀꯌꯥꯒꯤ ꯄ꯭ꯔꯦꯁꯤꯗꯦꯟꯠ ꯑꯃꯗꯤ ꯃꯈꯣꯏꯒꯤ ꯁ꯭ꯄꯥꯎꯁꯁꯤꯡ ꯌꯥꯝꯅ ꯅꯨꯡꯉꯥꯏ ꯅꯨꯡꯉꯥꯏꯕ, ꯐꯖ ꯐꯖꯕ ꯏꯟꯗꯤꯌꯥꯒꯤ ꯀꯜꯆꯔꯦꯜ ꯑꯣꯏꯕ, ꯍꯦꯔꯤꯇꯦꯖꯀꯤ ꯑꯣꯏꯕ ꯃꯐꯝ ꯀꯌꯥꯗ ꯄꯨꯍꯟꯗꯨꯅ ꯌꯥꯝꯅ ꯅꯨꯡꯉꯥꯏꯕ ꯐꯥꯎꯍꯟꯈꯤ ꯍꯥꯏꯔꯤ꯫